ꯑꯍꯥꯟꯕꯃꯛꯇꯗ ꯃꯌꯥꯝ ꯄꯨꯟꯅ ꯎꯏꯀꯣꯟꯅ ꯈꯨꯔꯨꯝꯖꯔꯤ ꯉꯁꯤꯅ ꯂꯩꯖꯔꯤꯕ ꯃꯐꯝꯁꯦ ꯒꯥꯔꯤꯗ ꯂꯩꯕ ꯀꯣꯐꯤ ꯁꯣꯞ ꯑꯃꯗꯅꯦ ꯍꯥꯏꯔꯤꯕ ꯀꯣꯐꯤ ꯁꯣꯞ ꯑꯁꯦ ꯉꯥꯛꯇꯪ ꯑꯋꯥ ꯅꯨꯡꯉꯥꯏ ꯄꯣꯊꯥꯕ ꯃꯇꯝꯗ ꯌꯥꯝ ꯏꯪꯅ ꯆꯤꯛꯅ ꯄꯣꯊꯥꯕ ꯌꯥꯕ ꯃꯐꯝꯅꯦ ꯃꯁꯤꯒꯤ ꯃꯔꯝꯗꯤ ꯀꯣꯐꯤ ꯊꯛꯐꯝ ꯑꯃꯗꯤ ꯄꯥꯔꯀꯤꯡ ꯁ꯭ꯄꯦꯁ ꯃꯇꯤꯛ ꯆꯥꯅ ꯂꯩꯕ ꯃꯐꯝꯅꯦ ꯃꯁꯤꯒꯤ ꯃꯊꯛꯇ ꯍꯦꯟꯅ ꯅꯨꯡꯉꯥꯏꯔꯤꯕ ꯑꯃꯅ ꯃꯦꯟ ꯔꯣꯗꯀꯤ ꯒꯥꯔꯤꯒꯤ ꯅꯤꯟ ꯈꯣꯡꯕꯒꯤꯗꯤ ꯈꯤꯇꯪ ꯅꯥꯊꯩꯔꯒ ꯂꯩꯕ ꯃꯐꯝꯅꯦ ꯍꯥꯏꯔꯤꯕ ꯂꯣꯀꯦꯁꯟꯁꯦ ꯍꯥꯞꯆꯔꯛꯀꯦ ꯂꯣꯀꯦꯁꯟꯁꯦ ꯑꯦꯌꯔꯄꯣꯔꯠꯀꯤ ꯑꯋꯥꯡꯂꯣꯝ ꯊꯪꯕ ꯋꯥꯜꯗꯨꯅꯦ ꯑꯗꯨꯒ ꯁꯣꯝꯗꯅ ꯍꯣꯟꯗꯥꯒꯤ ꯁꯣꯔꯨꯝ ꯂꯩꯕꯀꯣ ꯑꯗꯣ ꯁꯤꯗ ꯃꯣꯡꯖꯥꯡꯉꯩ ꯐꯥꯎꯗꯣꯛꯈꯤꯕ ꯌꯥꯕ ꯂꯝꯕꯤ ꯁꯤꯗ ꯂꯩꯕꯗꯣ ꯑꯗ ꯆꯪꯗꯣꯏꯅꯦꯕꯀꯣ ꯂꯣꯀꯦꯁꯟꯁꯦ ꯉꯁꯥꯏꯒꯤ ꯃꯦꯟ ꯔꯣꯗꯀꯤ ꯂꯝꯕꯤꯗꯣ ꯃꯇꯦꯛ ꯑꯃ ꯆꯪꯉꯛꯄꯒ ꯁꯤꯗ ꯑꯗꯨꯝ ꯂꯩꯔꯦꯀꯣ ꯀꯣꯐꯤ ꯁꯣꯞ ꯑꯅ ꯑꯁ ꯀꯣꯐꯤꯁꯦ ꯃꯩꯗ ꯂꯣꯟꯕ ꯑꯣꯏ ꯃꯥꯜꯂꯦ ꯌꯥꯝ ꯁꯥꯏ ꯐꯥꯒꯤ ꯇꯧꯁꯟꯅꯔꯕꯅꯦ ꯍꯥꯏꯔꯤꯕ ꯃꯐꯝꯁꯤꯗ ꯑꯩ ꯏꯁꯥꯃꯛꯁꯨ ꯆꯠꯂꯒ ꯌꯦꯡꯖꯔꯨꯔꯦ ꯃꯐꯝꯁꯦ ꯋꯥꯔꯤ ꯋꯥꯇꯥꯏ ꯁꯥꯟꯅꯔꯒ ꯉꯥꯛꯇꯪ ꯐꯝꯃꯒ ꯑꯋꯥ ꯅꯨꯡꯉꯥꯏ ꯁꯥꯟꯅꯕ ꯃꯇꯝꯗ ꯌꯥꯝ ꯅꯨꯡꯉꯥꯏꯕ ꯃꯐꯝ ꯑꯃ ꯑꯣꯏ ꯑꯗꯨꯅ ꯃꯌꯥꯝꯁꯨ ꯆꯠꯂꯒ ꯃꯐꯝꯁꯤꯒꯤ ꯅꯨꯡꯉꯥꯏꯕꯗꯣ ꯑꯃꯨꯛꯇꯪ ꯃꯍꯥꯎ ꯌꯦꯡꯕꯤꯌꯨ ꯃꯤꯈꯨꯞ ꯑꯃ ꯋꯥꯡꯅ ꯃꯌꯥꯝ ꯄꯨꯟꯅ ꯎꯏꯀꯣꯟꯅ ꯈꯨꯔꯨꯝꯖꯔꯤ ꯉꯁꯤꯗꯤ ꯄꯣꯛ ꯊꯣꯡꯕ ꯑꯣꯏꯅ ꯄꯨꯖꯔꯦ ꯆꯝꯐꯨꯠꯅꯦ ꯑꯗꯨꯒ ꯀꯣꯠꯅꯕ ꯈꯔꯒ ꯃꯣꯔꯣꯛ ꯃꯦꯠꯄ ꯈꯤꯇꯪ ꯌꯥꯎꯕꯅꯤꯀꯣ ꯁꯤꯗ ꯑꯗꯨꯗꯤ ꯃꯇꯝ ꯃꯥꯡꯍꯟꯗꯕꯤꯗ ꯆꯥꯕ ꯍꯧꯖꯤꯜꯂꯛꯑꯒꯦ ꯆꯝꯐꯨꯠꯁꯤꯗꯤ ꯆꯥꯎꯋꯤ ꯃꯈꯣꯡ ꯃꯩ ꯆꯠꯂꯤ ꯃꯁꯥꯁꯤ ꯐꯖꯔꯦ ꯁꯤꯗ ꯑꯁ ꯄꯥꯏꯕꯒ ꯌꯥꯗꯦꯅꯦ ꯆꯥꯛꯁꯤꯗꯤ ꯁꯝꯅꯗ꯭ꯔꯦ ꯑꯝꯇ ꯒꯣꯔꯣꯡ ꯒꯣꯔꯣꯡ ꯆꯦꯟꯕꯤꯅꯤ
ꯀꯥꯏꯕꯗꯤ ꯈꯤꯇꯪ ꯅꯨꯡꯉꯥꯏꯕ ꯋꯥꯠꯂꯦ ꯄꯣꯡ ꯄꯣꯡ ꯀꯥꯏ ꯃꯁꯟꯅꯤ ꯁꯤꯡꯗꯤ ꯍꯦꯛ ꯄꯥꯝꯖꯕꯤꯅꯤ ꯈꯗꯥꯡ ꯆꯣꯛꯊꯩ
슬라시도 빠져요. Sắp trái đấy. ꯑꯗꯨꯗꯤ ꯆꯥꯕꯗ ꯂꯣꯏꯔꯕꯅꯤꯅ ꯃꯊꯪꯒꯤ ꯂꯣꯏꯁꯤꯟꯅꯕ ꯇꯧꯔꯒꯦ ꯃꯊꯪ ꯚꯤꯗꯤꯑꯣꯗ ꯅꯨꯡꯉꯥꯏꯕ ꯑꯃ ꯄꯨꯔꯛꯑꯒꯦ